ꯑꯦꯌꯔ ꯄꯦꯁꯦꯟꯖꯔꯁꯤꯡ ꯂꯨꯠ ꯇꯧꯈꯤꯕꯗꯨ ꯅꯥꯞꯀꯤ ꯄꯥꯔꯁꯣꯅꯦꯜ ꯃꯔꯤꯅ ꯑꯣꯏꯔꯝꯕꯗꯒꯤ ꯄꯨꯂꯤꯁꯅ ꯐꯥꯔꯦ꯫ ꯄꯥꯔꯁꯣꯅꯦꯜ ꯃꯔꯤꯃꯛ ꯃꯔꯤ ꯂꯩꯅꯕ SPꯅ ꯁꯁꯄꯦꯟ ꯇꯧꯈ꯭ꯔꯦ꯫ ꯍꯧꯈꯤꯕ ꯅꯣꯡꯃꯥꯏꯖꯤꯡ ꯅꯨꯃꯤꯠꯇ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯏꯝꯐꯥꯜ ꯑꯦꯌꯔꯄꯣꯔꯠ ꯃꯅꯥꯛꯇ ꯅꯨꯄꯤ ꯄꯦꯁꯦꯟꯖꯔ ꯑꯅꯤꯗꯒꯤ ꯂꯝꯈꯥꯡꯗ ꯂꯨꯄꯥ ꯂꯥꯈ 9 ꯑꯃꯁꯨꯡ ꯁꯅꯥ ꯂꯨꯠ ꯇꯧꯈꯤꯕꯁꯤꯡ ꯑꯗꯨ ꯅꯥꯞ, ꯍꯥꯏꯕꯗꯤ Narcotics and Affairs of Borderꯒꯤ ꯄꯥꯔꯁꯣꯅꯦꯜꯁꯤꯡ ꯑꯣꯏꯔꯝꯂꯦ꯫ ꯊꯧꯗꯣꯛ ꯑꯗꯨꯗ ꯆꯦꯟꯅꯕ ꯅꯨꯄꯤ ꯌꯥꯎꯅ ꯄꯥꯔꯁꯣꯅꯦꯜ ꯃꯔꯤ ꯄꯨꯂꯤꯁꯅ ꯐꯥꯔꯦ꯫ ꯃꯈꯣꯏ ꯃꯔꯤꯃꯛ ꯃꯔꯤ ꯂꯩꯅꯕ SPꯁꯤꯡꯅ ꯁꯁꯄꯦꯟ ꯇꯧꯕꯒꯤ ꯑꯣꯔꯗꯔ ꯊꯣꯛꯈ꯭ꯔꯦ꯫ ꯐꯥꯔꯕ ꯄꯥꯔꯁꯣꯅꯦꯜꯁꯤꯡ ꯑꯗꯨꯗꯤ ꯏꯝꯐꯥꯜ ꯋꯦꯁ ꯗꯤꯁꯇ꯭ꯔꯤꯛ ꯄꯨꯂꯤꯁꯇꯒꯤ ꯅꯥꯞꯇ ꯑꯦꯇꯦꯆ ꯇꯧꯔꯒ ꯂꯩꯔꯤꯕꯤ ꯁꯒꯣꯜꯁꯦꯝ ꯁꯟꯙ꯭ꯌꯥ ꯔꯥꯅꯤ, ꯆꯍꯤꯅ 42, ꯑꯄꯣꯛꯄꯒꯤ ꯃꯤꯡ ꯏꯕꯣꯆꯧ, ꯋꯥꯡꯒꯣꯏ ꯕꯖꯥꯔ꯫ ꯏꯝꯐꯥꯜ ꯋꯦꯁꯇꯒꯤ ꯅꯥꯞꯇ ꯑꯦꯇꯦꯆ ꯇꯧꯔꯒ ꯂꯩꯔꯤꯕ ꯀꯟꯁꯇꯦꯕꯜ ꯁꯥꯄꯝ ꯊꯥꯡꯁꯣꯋꯥꯡ ꯁꯤꯡꯍ, ꯆꯍꯤꯅ 32, ꯑꯄꯣꯛꯄꯒꯤ ꯃꯤꯡ ꯂꯩꯈꯤꯗ꯭ꯔꯕ ꯁꯨꯕꯣꯜ, ꯌꯨꯝꯅꯥꯝ ꯍꯨꯏꯗ꯭ꯔꯣꯝ꯫ ꯅꯥꯞꯀꯤ ꯀꯟꯁꯇꯦꯕꯜ ꯇꯣꯡꯕ꯭ꯔꯝ ꯙꯅꯕꯤꯔ, ꯆꯍꯤꯅ 32, ꯑꯄꯣꯛꯄꯒꯤ ꯃꯤꯡ ꯏꯉꯣꯕꯤ, ꯒꯣꯕꯤꯟꯗꯒ꯭ꯔꯥꯝ ꯅꯝꯕꯣꯜ, ꯑꯃꯁꯨꯡ ꯀꯟꯁꯇꯦꯕꯜ ꯅꯥꯃꯩꯔꯥꯛꯄꯝ ꯁꯟꯖꯌ, ꯆꯍꯤꯅ 35, ꯑꯄꯣꯛꯄꯒꯤ ꯃꯤꯡ ꯈꯣꯝꯗꯣꯟ, ꯀ꯭ꯌꯥꯝꯒꯩ ꯃꯃꯥꯡ ꯂꯩꯀꯥꯏꯗꯒꯤꯅꯤ꯫ ꯄ꯭ꯔꯦꯁꯅ ꯐꯪꯕ ꯄꯥꯎꯅ ꯍꯥꯏ, ꯊꯧꯗꯣꯛ ꯑꯗꯨꯒꯤ ꯃꯇꯥꯡꯗ ꯚꯤꯛꯇꯤꯝ ꯑꯣꯏꯔꯤꯕ ꯇꯥꯃꯤꯜ ꯅꯨꯄꯤ ꯑꯅꯤ ꯑꯃꯁꯨꯡ ꯅꯨꯄꯥ ꯑꯃꯅ ꯁꯤꯡꯖꯃꯩ ꯄꯨꯂꯤꯁ ꯁ꯭ꯇꯦꯁꯟꯗ ꯃꯈꯣꯏꯕꯨ ꯄꯨꯂꯤꯁꯅꯤ ꯁꯛꯇꯥꯛꯆꯕ ꯃꯤ ꯃꯔꯤꯅ ꯂꯨꯠ ꯇꯧꯈ꯭ꯔꯦ ꯍꯥꯏꯕꯒꯤ ꯔꯤꯄꯣꯔꯠ ꯑꯃ ꯇꯧꯔꯛꯄꯗꯒꯤ ꯄꯨꯂꯤꯁꯅ FIR ꯑꯃ ꯂꯧꯈꯠꯇꯨꯅ ꯊꯤ ꯍꯨꯝꯕꯒꯤ ꯊꯕꯛ ꯆꯠꯊꯔꯛꯈꯤꯕꯅꯤ꯫ ꯁꯤꯡꯖꯃꯩ ꯄꯨꯂꯤꯁ ꯁ꯭ꯇꯦꯁꯟꯒꯤ ꯑꯣꯐꯤꯁꯥꯔ ꯏꯟꯆꯥꯔꯖ ꯏꯟꯁꯄꯦꯛꯇꯔ P Sanjay ꯁꯤꯡꯍꯅ ꯂꯨꯆꯤꯡꯕ ꯇꯤꯝ ꯑꯃꯅ ꯊꯧꯗꯣꯛ ꯊꯣꯛꯐꯝ ꯌꯥꯎꯅ ꯇꯣꯉꯥꯟ ꯇꯣꯉꯥꯟꯕ ꯃꯐꯝꯁꯤꯡꯗ ꯈꯤꯜꯂꯤꯕ CCTV ꯀꯦꯃꯦꯔꯥꯁꯤꯡꯒꯤ ꯐꯨꯇꯦꯖꯁꯤꯡꯒꯤ ꯃꯇꯦꯡꯅ ꯆꯦꯟꯅꯔꯤꯕ ꯃꯤꯁꯤꯡ ꯑꯗꯨ ꯃꯁꯛ ꯈꯪꯕ ꯉꯝꯈꯤ꯫ ꯏꯟꯁꯄꯦꯛꯇꯔ ꯁꯟꯖꯌꯅ ꯂꯨꯆꯤꯡꯕ ꯇꯤꯝꯅ ꯃꯈꯣꯏ ꯃꯔꯤ ꯉꯔꯥꯡ ꯇꯣꯉꯥꯟ ꯇꯣꯉꯥꯟꯕ ꯃꯐꯝꯗꯒꯤ ꯐꯥꯈꯤꯕꯅꯤ꯫ ꯃꯈꯣꯏꯕꯨ ꯋꯥꯍꯪ ꯄꯥꯎꯍꯪ ꯆꯠꯊꯕꯗ ꯀ꯭ꯔꯥꯏꯝ ꯑꯗꯨ ꯃꯈꯣꯏꯅ ꯆꯠꯊꯈꯤꯕꯅꯤ ꯍꯥꯏꯕ ꯈꯪꯕ ꯉꯝꯂꯦ꯫ ꯃꯈꯣꯏꯅ ꯀ꯭ꯔꯥꯏꯝ ꯑꯗꯨ ꯆꯠꯊꯕꯗ ꯁꯤꯖꯤꯟꯅꯈꯤꯕ ꯔꯦꯖꯤꯁꯇ꯭ꯔꯦꯁꯟ ꯅꯝꯕꯔ ꯌꯥꯎꯗꯕ ꯑꯜꯇꯣ ꯀꯥꯔ ꯑꯃ ꯐꯥꯒꯠꯂꯦ꯫ ꯃꯈꯣꯏꯅ ꯑꯦꯌꯔ ꯄꯦꯁꯦꯟꯖꯔꯁꯤꯡꯗꯒꯤ ꯂꯨꯠ ꯇꯧꯈꯤꯕ ꯁꯦꯟꯐꯝ ꯑꯃꯁꯨꯡ ꯁꯅꯥꯁꯤꯡ ꯑꯗꯨꯁꯨ ꯐꯪꯕ ꯉꯝꯂꯦ ꯍꯥꯏꯔꯤ꯫ ꯐꯥꯔꯕ ꯃꯈꯣꯏ ꯃꯔꯤ ꯉꯁꯤ CJM Imphal ꯋꯦꯁꯀꯤ ꯀꯣꯔꯠꯇ ꯄꯨꯊꯣꯛꯇꯨꯅ ꯅꯨꯃꯤꯠ 6ꯅꯤ ꯄꯨꯂꯤꯁ ꯀꯁꯇꯗꯤꯗ ꯔꯤꯃꯥꯟ ꯂꯧꯊꯗꯨꯅ ꯃꯈꯥ ꯇꯥꯕ ꯋꯥꯍꯪ ꯄꯥꯎꯍꯪ ꯆꯠꯊꯔꯤ ꯍꯥꯏꯔꯤ꯫ ꯃꯔꯛꯁꯤꯗ ꯊꯧꯗꯣꯛꯇꯨꯗ ꯆꯦꯟꯅꯕ ꯄꯨꯂꯤꯁ ꯄꯥꯔꯁꯣꯅꯦꯜ ꯃꯔꯤꯃꯛ ꯊꯕꯛꯇꯒꯤ ꯁꯁꯄꯦꯟ ꯇꯧꯕꯒꯤ ꯑꯣꯔꯗꯔꯁꯤꯡ ꯉꯁꯤ ꯃꯔꯤ ꯂꯩꯅꯕ SPꯁꯤꯡꯅ ꯊꯣꯛꯈ꯭ꯔꯦ꯫ ꯅꯥꯞꯇ ꯑꯦꯇꯦꯆ ꯇꯧꯔꯒ ꯂꯩꯔꯤꯕꯤ ꯅꯨꯄꯤ ꯄꯨꯂꯤꯁ ꯀꯟꯁꯇꯦꯕꯜ ꯁꯒꯣꯜꯁꯦꯝ ꯁꯟꯙꯥꯔꯥꯅꯤ ꯗꯦꯕꯤ ꯑꯃꯁꯨꯡ ꯅꯥꯞꯇ ꯑꯦꯇꯦꯆ ꯇꯧꯔꯤꯕ ꯀꯟꯁꯇꯦꯕꯜ ꯁꯥꯄꯝ ꯊꯥꯡꯁꯨꯋꯥꯡ ꯁꯤꯡꯍ ꯍꯥꯏꯔꯤꯕ ꯑꯅꯤꯁꯤꯕꯨ ꯊꯕꯛꯇꯒꯤ ꯁꯁꯄꯦꯟ ꯇꯧꯕꯒꯤ ꯑꯣꯔꯗꯔ ꯑꯗꯨ ꯏꯝꯐꯥꯜ ꯋꯦꯁ ꯗꯤꯁꯇ꯭ꯔꯤꯛ ꯄꯨꯂꯤꯁꯀꯤ SP K Meghachandra ꯁꯤꯡꯍꯅ ꯊꯣꯛꯈꯤꯕꯅꯤ꯫ ꯃꯈꯣꯏꯅ ꯁꯁꯄꯦꯟꯗ ꯂꯩꯔꯤꯉꯩ ꯃꯅꯨꯡꯗ ꯃꯈꯣꯏꯒꯤ ꯍꯦꯗꯀ꯭ꯋꯥꯔꯇꯔꯁ ꯑꯃꯗꯤ ꯔꯤꯖꯥꯔꯚ ꯂꯥꯏꯟ ꯏꯝꯐꯥꯜ ꯋꯦꯁꯇ ꯑꯣꯏꯒꯅꯤ꯫ ꯃꯈꯣꯏꯅ SPꯒꯤ ꯑꯌꯥꯕ ꯌꯥꯎꯗꯅ ꯃꯐꯝ ꯑꯗꯨ ꯊꯥꯗꯣꯛꯇꯨꯅ ꯆꯠꯄ ꯌꯥꯔꯣꯏ ꯍꯥꯏꯔꯤ꯫ ꯊꯧꯗꯣꯛꯇꯨꯗ ꯆꯦꯟꯅꯔꯤꯕ ꯅꯥꯞꯀꯤ ꯀꯟꯁꯇꯦꯕꯜ ꯑꯅꯤ, ꯇꯣꯡꯕ꯭ꯔꯝ ꯙꯅꯕꯤꯔ ꯁꯤꯡꯍ ꯑꯃꯁꯨꯡ ꯀꯟꯁꯇꯦꯕꯜ ꯅꯥꯃꯩꯔꯥꯛꯄꯝ ꯁꯟꯖꯦ ꯁꯤꯡꯍ ꯍꯥꯏꯔꯤꯕ ꯑꯅꯤꯁꯤꯕꯨ ꯊꯕꯛꯇꯒꯤ ꯁꯁꯄꯦꯟ ꯇꯧꯕꯒꯤ ꯑꯣꯔꯗꯔ SP W Babu ꯁꯤꯡꯍꯅ ꯊꯣꯛꯈ꯭ꯔꯦ꯫ ꯁꯁꯄꯦꯟꯗ ꯂꯩꯔꯤꯉꯩ ꯃꯅꯨꯡ ꯃꯈꯣꯏꯒꯤ ꯍꯦꯗꯀ꯭ꯋꯥꯔꯇꯔꯁ ꯑꯁꯤ RO office ꯅꯥꯞ ꯃꯅꯤꯄꯨꯔꯗ ꯑꯣꯏꯒꯅꯤ꯫ SPꯒꯤ ꯑꯌꯥꯕ ꯌꯥꯎꯗꯅ ꯃꯈꯣꯏ ꯃꯐꯝ ꯑꯗꯨ ꯊꯥꯗꯣꯛꯇꯨꯅ ꯆꯠꯄ ꯌꯥꯔꯣꯏ ꯍꯥꯏꯅ ꯑꯣꯔꯗꯔ ꯑꯗꯨꯗ ꯍꯥꯏꯔꯤ꯫ ꯑꯇꯣꯞꯄ ꯄꯥꯎ ꯑꯃꯅ, ꯒꯕꯔꯅꯔꯅ Manipur Public Services Delivery Guarantee Ordinance 2020 ꯆꯠꯅꯕꯒꯤ ꯑꯌꯥꯕ ꯄꯤꯈ꯭ꯔꯦ꯫ ꯀꯅꯥꯒꯨꯝꯕ ꯑꯃꯅ ꯃꯩ ꯑꯃꯁꯨꯡ ꯏꯁꯤꯡ ꯄꯨꯁꯤꯟꯕꯗ ꯅꯨꯃꯤꯠ 7ꯅꯤꯗꯒꯤ ꯍꯦꯟꯅ ꯆꯪꯍꯟꯕ ꯌꯥꯔꯣꯏꯗꯧꯔꯤ꯫ Manipur Public Services Delivery Guarantee Ordinance 2020 ꯆꯠꯅꯕꯗ ꯒꯕꯔꯅꯔꯅ ꯑꯌꯥꯕ ꯄꯤꯈꯤꯕꯒ ꯂꯣꯏꯅꯅ ꯁ꯭ꯇꯦꯠ ꯑꯁꯤꯒꯤ ꯒꯣꯚꯔꯟꯃꯦꯟꯠ ꯗꯤꯄꯥꯔꯠꯃꯦꯟꯠ ꯑꯃꯁꯨꯡ ꯑꯣꯐꯤꯁꯁꯤꯡꯅ ꯃꯤꯌꯥꯝꯒꯤꯗꯃꯛ ꯊꯕꯛ ꯇꯧꯕꯗ ꯑꯀꯛꯅꯕ ꯃꯇꯝꯒꯤ ꯃꯅꯨꯡꯗ ꯄꯥꯡꯊꯣꯛꯍꯟꯒꯗꯧꯔꯤ꯫ Manipur Public Services Delivery Guarantee Ordinance 2020 ꯑꯁꯤ ꯃꯅꯤꯄꯨꯔꯒꯤ ꯒꯕꯔꯅꯔꯅ ꯃꯃꯥꯡ ꯆꯍꯤꯒꯤ ꯗꯤꯁꯦꯝꯕꯔ 14ꯗ ꯆꯠꯅꯅꯕ ꯑꯌꯥꯕ ꯄꯤꯈꯤꯕꯅꯤ꯫ ꯑꯣꯔꯗꯤꯅꯥꯟꯁ ꯑꯁꯤꯒꯤ ꯃꯇꯨꯡ ꯏꯟꯅ, ꯒꯣꯚꯔꯟꯃꯦꯟꯠꯀꯤ ꯃꯈꯥꯗ ꯂꯩꯕ ꯑꯣꯐꯤꯁꯁꯤꯡ ꯑꯃꯁꯨꯡ ꯗꯤꯄꯥꯔꯠꯃꯦꯟꯠꯁꯤꯡꯅ ꯃꯤꯌꯥꯝꯒꯤꯗꯃꯛ ꯊꯕꯛ ꯇꯧꯕꯗ ꯑꯀꯛꯅꯕ ꯃꯇꯝꯗ ꯇꯧꯅꯕꯒꯤꯗꯃꯛꯇ ꯈꯪꯍꯜꯂꯤ꯫ ꯃꯗꯨꯒꯤ ꯃꯇꯨꯡ ꯏꯟꯅ, ꯀꯅꯥꯒꯨꯝꯕ ꯑꯃꯅ ꯏꯂꯦꯛꯇ꯭ꯔꯤꯐꯤꯀꯦꯁꯟ ꯀꯅꯦꯛꯁꯟ ꯇꯧꯅꯕꯒꯤꯗꯃꯛꯇ ꯑꯦꯄ꯭ꯂꯤꯀꯦꯁꯟ ꯊꯥꯔꯕ ꯑꯃꯁꯨꯡ ꯏꯁꯤꯡ ꯄꯨꯁꯤꯟꯖꯒꯦ ꯍꯥꯏꯅ ꯑꯦꯄ꯭ꯂꯤꯀꯦꯁꯟ ꯊꯥꯕꯗ ꯌꯥꯝꯂꯕꯗ ꯅꯨꯃꯤꯠ 7ꯅꯤ, ꯍꯥꯏꯕꯗꯤ ꯆꯌꯣꯜ ꯑꯃꯒꯤ ꯃꯅꯨꯡꯗ ꯊꯕꯛ ꯄꯥꯡꯊꯣꯛꯀꯗꯕꯅꯤ ꯍꯥꯏꯕ ꯋꯥꯐꯝ ꯌꯥꯎꯔꯤ꯫ ꯑꯣꯔꯗꯤꯅꯥꯟꯁ ꯑꯁꯤꯗ ꯃꯤꯌꯥꯝꯒꯤ ꯀꯝꯄ꯭ꯂꯦꯟꯁꯤꯡ ꯌꯦꯡꯁꯤꯟꯅꯕꯒꯤꯗꯃꯛꯇ ꯒ꯭ꯔꯤꯚꯥꯟꯁ ꯔꯤꯗ꯭ꯔꯦꯁꯦꯜ ꯑꯣꯐꯤꯁꯥꯔꯁꯤꯡ, state level, district level, block level, municipal corporation, municipality ꯑꯃꯁꯨꯡ ꯄꯟꯆꯥꯌꯠꯇ ꯈꯨꯗꯛꯇ ꯍꯥꯞꯅꯕ ꯈꯪꯍꯜꯂꯤ꯫ ꯃꯤꯌꯥꯝꯗꯒꯤ ꯂꯥꯛꯄ ꯀꯝꯄ꯭ꯂꯦꯟ ꯈꯨꯗꯤꯡꯃꯛ ꯅꯨꯃꯤꯠ 3ꯅꯤꯒꯤ ꯃꯅꯨꯡꯗ ꯐꯪꯂꯦ ꯍꯥꯏꯕ ꯈꯪꯍꯟꯕꯒ ꯂꯣꯏꯅꯅ ꯊꯕꯛ ꯑꯣꯏꯅ ꯄꯥꯡꯊꯣꯛꯅꯕꯒꯤꯗꯃꯛꯇ ꯑꯀꯛꯅꯕ ꯃꯇꯝ ꯃꯔꯤ ꯂꯩꯅꯕꯁꯤꯡꯗ ꯈꯪꯍꯟꯒꯗꯕꯅꯤ꯫ ꯀꯔꯤꯒꯨꯝꯕ ꯗꯤꯄꯥꯔꯠꯃꯦꯟꯠ ꯅꯠꯇ꯭ꯔꯒ ꯑꯣꯐꯤꯁꯁꯤꯡꯅ ꯑꯣꯔꯗꯤꯅꯥꯟꯁ ꯑꯁꯤꯗ ꯄꯤꯊꯣꯛꯂꯕ ꯃꯇꯝꯒꯤ ꯃꯅꯨꯡꯗ ꯃꯤꯌꯥꯝꯗꯒꯤ ꯂꯥꯛꯄ ꯀꯝꯄ꯭ꯂꯦꯟꯁꯤꯡ ꯊꯕꯛ ꯑꯣꯏꯅ ꯄꯥꯡꯊꯣꯛꯇ꯭ꯔꯕꯗꯤ, ꯃꯔꯤ ꯂꯩꯅꯕ ꯑꯣꯐꯤꯁꯤꯌꯦꯜ ꯑꯗꯨꯒꯤ ꯃꯊꯛꯇ ꯑꯦꯛꯁꯟ ꯂꯧꯈꯠꯄ ꯉꯝꯕꯒꯤ ꯍꯛ ꯑꯗꯨ ꯒ꯭ꯔꯤꯚꯥꯟꯁꯦꯁ ꯔꯤꯗ꯭ꯔꯦꯁꯦꯜ ꯑꯣꯐꯤꯁꯥꯔꯗ ꯄꯤꯒꯅꯤ꯫ ꯀꯅꯥꯒꯨꯝꯕ ꯑꯃꯅ ꯃꯍꯥꯛꯀꯤ ꯀꯝꯄ꯭ꯂꯦꯟ ꯑꯗꯨ ꯅꯨꯃꯤꯠ 30ꯅꯤ, ꯍꯥꯏꯕꯗꯤ ꯊꯥ ꯑꯃꯒꯤ ꯃꯅꯨꯡꯗ ꯊꯕꯛ ꯑꯣꯏꯅ ꯄꯥꯡꯊꯣꯛꯇ꯭ꯔꯕꯗꯤ, ꯃꯍꯥꯛꯅ ꯑꯦꯄꯦꯂꯦꯠ ꯑꯣꯊꯣꯔꯤꯇꯤꯗ ꯆꯠꯄ ꯌꯥꯒꯅꯤ꯫ ꯀꯝꯄ꯭ꯂꯦꯟ ꯑꯗꯨ ꯑꯦꯄꯦꯂꯦꯠ ꯑꯣꯊꯣꯔꯤꯇꯤꯅ ꯑꯀꯛꯅꯕ ꯃꯇꯝꯒꯤ ꯃꯅꯨꯡꯗ ꯂꯣꯏꯁꯤꯟꯒꯗꯕꯅꯤ꯫ ꯀꯅꯥꯒꯨꯝꯕ ꯑꯣꯐꯤꯁꯥꯔ ꯅꯠꯇ꯭ꯔꯒ ꯑꯣꯐꯤꯁꯀꯤ ꯃꯔꯤ ꯂꯩꯅꯕ ꯑꯣꯐꯤꯁꯤꯌꯦꯜꯁꯤꯡꯅ ꯁꯦꯟꯖꯥ ꯊꯨꯝꯖꯥꯒ ꯃꯔꯤ ꯂꯩꯅꯕ ꯀꯝꯄ꯭ꯂꯦꯟ ꯑꯣꯏꯔꯕꯗꯤ, ꯃꯗꯨ ꯄ꯭ꯔꯃꯥꯟꯒ ꯂꯣꯏꯅꯅ ꯑꯏꯕ ꯑꯣꯏꯅ ꯔꯦꯀꯣꯔꯗ ꯇꯧꯒꯗꯕꯅꯤ꯫ ꯃꯁꯤꯒ ꯂꯣꯏꯅꯅ ꯍꯥꯏꯔꯤꯕ ꯀꯝꯄ꯭ꯂꯦꯟ ꯑꯗꯨ ꯃꯔꯤ ꯂꯩꯅꯕ ꯑꯣꯊꯣꯔꯤꯇꯤꯗ ꯊꯥꯒꯗꯕꯅꯤ꯫ ꯃꯗꯨꯒꯤꯗꯃꯛ ꯑꯦꯄꯦꯂꯦꯠ ꯑꯣꯊꯣꯔꯤꯇꯤꯅ ꯀꯣꯔꯠ ꯑꯃꯗ ꯆꯠꯊꯕ ꯄ꯭ꯔꯣꯁꯤꯗ꯭ꯌꯨꯔ ꯑꯗꯨꯃꯛ ꯆꯠꯊꯗꯨꯅ ꯋꯥꯌꯦꯟꯒꯗꯕꯅꯤ꯫ ꯀꯔꯤꯒꯨꯝꯕ ꯀꯝꯄ꯭ꯂꯦꯟ ꯑꯃ ꯃꯔꯤ ꯂꯩꯅꯕ ꯑꯣꯐꯤꯁꯥꯔꯅ ꯊꯕꯛ ꯑꯣꯏꯅ ꯄꯥꯡꯊꯣꯛꯄ ꯉꯝꯗ꯭ꯔꯕꯗꯤ ꯃꯍꯥꯛꯀꯤ ꯃꯐꯝꯗ ꯇꯣꯉꯥꯟ ꯇꯣꯉꯥꯟꯕ ꯆꯩꯔꯥꯛ ꯄꯤꯕ ꯌꯥꯏ꯫ ꯃꯗꯨꯒꯤ ꯃꯅꯨꯡꯗ ꯀꯝꯄ꯭ꯂꯦꯅꯦꯟ ꯑꯗꯨꯗ ꯀꯝꯄꯦꯟꯁꯦꯁꯟ ꯑꯃꯁꯨꯡ ꯔꯤꯋꯥꯔꯗ ꯑꯣꯏꯅ ꯂꯨꯄꯥ 1000ꯗꯒꯤ ꯍꯧꯔꯒ ꯂꯨꯄꯥ 10,000 ꯐꯥꯎꯕ ꯄꯤꯍꯟꯕ ꯌꯥꯎꯔꯤ꯫ ꯑꯣꯔꯗꯤꯅꯥꯟꯁ ꯑꯁꯤꯗ ꯀꯝꯄ꯭ꯂꯦꯟ ꯑꯃ ꯊꯕꯛ ꯑꯣꯏꯅ ꯑꯣꯟꯊꯣꯛꯄꯒꯤ ꯃꯇꯝ ꯄꯤꯕꯗ ꯅꯠꯇꯅ, ꯒ꯭ꯔꯤꯚꯥꯟꯁꯦꯁ ꯔꯤꯗ꯭ꯔꯦꯁꯦꯜ ꯑꯣꯐꯤꯁꯥꯔꯅ ꯑꯦꯄꯦꯂꯦꯠ ꯑꯣꯊꯣꯔꯤꯇꯤꯗ ꯔꯤꯄꯣꯔꯠ ꯇꯧꯕꯒꯤ ꯃꯇꯝ, ꯀꯝꯄ꯭ꯂꯦꯟ ꯅꯠꯇ꯭ꯔꯒ ꯑꯄꯤꯜ ꯇꯧꯔꯛꯄ ꯑꯃ ꯗꯤꯁꯄꯣꯖ ꯇꯧꯕꯒꯤ ꯑꯀꯛꯅꯕ ꯃꯇꯝ ꯑꯃꯁꯨꯡ ꯋꯥꯔꯦꯞ ꯂꯧꯕꯒꯤ ꯑꯀꯛꯅꯕ ꯃꯇꯝ ꯄꯤꯊꯣꯛꯂꯤ꯫ ꯀꯅꯥꯒꯨꯝꯕ ꯀꯝꯄ꯭ꯂꯦꯅꯦꯟ ꯑꯃꯅ ꯃꯍꯥꯛꯀꯤ ꯀꯝꯄ꯭ꯂꯦꯟ ꯑꯗꯨꯒꯤ ꯃꯇꯥꯡꯗ ꯂꯧꯔꯤꯕ ꯋꯥꯔꯦꯞ ꯑꯗꯨ ꯄꯦꯟꯗ꯭ꯔꯕꯗꯤ ꯑꯄꯤꯜ ꯆꯠꯄꯒꯤ ꯑꯀꯛꯅꯕ ꯃꯇꯝꯁꯨ ꯄꯤꯔꯤ꯫ ꯀꯝꯄ꯭ꯂꯦꯅꯦꯟ ꯑꯃꯒꯤ ꯃꯇꯥꯡꯗ ꯃꯍꯥꯛꯅ ꯂꯧꯈꯠꯂꯤꯕ ꯊꯕꯛꯁꯤꯡ ꯑꯗꯨꯁꯨ ꯔꯤꯄꯣꯔꯠ ꯑꯣꯏꯅ ꯐꯣꯡꯒꯗꯕꯅꯤ꯫ ꯑꯣꯔꯗꯤꯅꯥꯟꯁ ꯑꯁꯤꯗ ꯃꯔꯤ ꯂꯩꯅꯕ ꯗꯤꯄꯥꯔꯠꯃꯦꯟꯠꯁꯤꯡꯅ ꯊꯕꯛ ꯑꯃ ꯄꯥꯡꯊꯣꯛꯄꯗ ꯂꯧꯒꯗꯕ ꯃꯇꯝꯁꯤꯡ ꯑꯗꯨꯒꯤ ꯃꯅꯨꯡꯗ MSPDCL, ꯍꯥꯏꯕꯗꯤ Manipur State Power Distribution Company Limitedꯀꯤ ꯃꯈꯥꯗ ꯀꯅꯥꯒꯨꯝꯕ ꯑꯃꯅ ꯏꯂꯦꯛꯇ꯭ꯔꯤꯁꯤꯇꯤ ꯀꯅꯦꯛꯁꯟ ꯇꯧꯒꯦ ꯍꯥꯏꯔꯕꯗꯤ ꯌꯥꯝꯂꯕꯗ ꯅꯨꯃꯤꯠ 7ꯅꯤꯗꯒꯤ ꯍꯦꯟꯅ ꯂꯧꯕ ꯌꯥꯔꯣꯏ꯫ ꯂꯦꯟ ꯑꯦꯂꯣꯠꯃꯦꯟꯠ ꯄꯤꯕꯗ ꯅꯨꯃꯤꯠ 30ꯅꯤ꯫ ꯂꯦꯟ ꯀꯟꯚꯔꯁꯟ ꯅꯠꯇ꯭ꯔꯒ ꯏꯟꯗꯁꯇ꯭ꯔꯤꯌꯦꯜ ꯄꯥꯔꯛꯀꯤ ꯋꯥꯡꯃꯗ ꯂꯦꯟ ꯌꯨꯁ ꯆꯦꯟꯖ ꯇꯧꯕꯗ ꯌꯥꯝꯂꯕꯗ ꯅꯨꯃꯤꯠ 60ꯅꯤꯗꯒꯤ ꯍꯦꯟꯅ ꯂꯧꯕ ꯌꯥꯔꯣꯏ꯫ ꯀꯅꯥꯒꯨꯝꯕ ꯑꯃꯅ ꯋꯥꯇꯔ ꯀꯅꯦꯛꯁꯟ ꯇꯧꯒꯦ ꯍꯥꯏꯅ ꯑꯦꯄ꯭ꯂꯤꯀꯦꯁꯟ ꯊꯥꯕ ꯃꯇꯝꯗ ꯌꯥꯝꯂꯕꯗ ꯅꯨꯃꯤꯠ 7ꯅꯤꯒꯤ ꯃꯅꯨꯡꯗ ꯊꯕꯛ ꯑꯣꯏꯅ ꯄꯥꯡꯊꯣꯛꯀꯗꯕꯅꯤ ꯍꯥꯏꯕ ꯋꯥꯐꯝ ꯑꯣꯔꯗꯤꯅꯥꯟꯁ ꯑꯁꯤꯗ ꯌꯥꯎꯔꯤ꯫ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫